ꯂꯝꯌꯥꯟꯕ ꯏꯔꯥꯕꯣꯠꯀꯤ ꯃꯇꯝꯗ ꯄꯨꯔꯕꯥꯆꯟ ꯁ꯭ꯇꯦꯠ ꯑꯅ ꯑꯃ ꯃꯥꯅ ꯄꯨꯂꯞ ꯅꯣꯔꯠ ꯏꯁꯠꯀꯤ ꯁ꯭ꯇꯦꯠꯁꯦ ꯁꯦꯝꯂꯦ꯫ ꯌꯦꯁ꯫ ꯍꯧꯖꯤꯛꯀꯤ ꯊꯥꯏꯅꯒꯤ ꯑꯍꯜ ꯂꯃꯟꯁꯤꯡꯁꯤꯗꯤ ꯄꯨꯂꯞ ꯄꯨꯟꯁꯤꯟꯕꯒꯤ ꯋꯥꯈꯜ ꯈꯜꯂꯦꯕ꯫ ꯍꯧꯖꯤꯛꯀꯤ ꯂꯤꯗꯔꯁꯤꯡꯁꯤꯅ, ꯉꯁꯤꯒꯤ ꯂꯤꯗꯔꯁꯤꯕꯨ ꯃꯈꯣꯏ ꯏꯁꯣꯔꯒꯨꯝꯕꯒꯤ ꯃꯇꯤꯛ ꯃꯒꯨꯟ ꯆꯦꯟꯕ꯭ꯔꯥ ꯈꯪꯗꯦ, ꯃꯣꯏꯒꯤ ꯍꯧꯖꯤꯛꯀꯤ ꯂꯤꯗꯔꯁꯤꯡꯁꯤꯅ ꯈꯥꯏꯗꯣꯛꯄꯒꯤ ꯃꯁꯥ ꯃꯁꯥꯒꯤ ꯑꯣꯏꯕ ꯁꯦꯜꯐꯤꯁ ꯑꯦꯇꯤꯆꯨꯠꯁꯤꯗ ꯃꯆꯦꯠ ꯃꯆꯦꯠ ꯇꯥꯔꯛꯏꯕꯅꯦꯕ꯫ ꯌꯦꯁ꯫ ꯑꯗꯨꯅ ꯊꯥꯏꯅꯒꯤ ꯑꯍꯜ ꯂꯃꯟꯁꯤꯡꯁꯦ ꯑꯩꯅ ꯑꯃ ꯑꯣꯏꯔꯣ, ꯑꯩꯈꯣꯏꯒꯤ ꯂꯩꯔꯤꯕ ꯇ꯭ꯔꯥꯏꯕ ꯈꯨꯗꯤꯡꯃꯛꯇ ꯀꯣ, ꯃꯃꯤꯡ ꯄꯟꯗ꯭ꯔꯁꯨ ꯌꯥꯔꯦ, ꯄꯨꯛꯆꯦꯜ ꯆꯥꯎꯕ, ꯃꯇꯤꯛ ꯃꯒꯨꯟ ꯂꯩꯕ ꯂꯤꯗꯔ ꯑꯣꯏꯕꯤꯌꯨ, ꯃꯆꯦꯠ ꯃꯆꯦꯠ ꯈꯥꯏꯗꯣꯛꯄꯒꯤ ꯂꯤꯗꯔ ꯑꯣꯏꯕꯤꯒꯅꯨ꯫ ꯑꯉꯥꯡꯁꯤꯡꯁꯤ ꯐ꯭ꯌꯨꯆꯔ ꯖꯦꯅꯦꯔꯦꯁꯟꯒꯤ ꯅꯨꯡꯉꯥꯏꯕ ꯃꯐꯝ ꯊꯝꯃꯝꯁꯤ꯫ ꯑꯗꯨꯒ ꯍꯧꯖꯤꯛ ꯑꯣꯏꯔꯤꯕꯁꯦ ꯄꯤꯁ ꯔꯣꯗ ꯃꯦꯞ ꯑꯃꯠꯇ ꯑꯩꯈꯣꯏ ꯃꯅꯤꯄꯨꯔꯁꯦ ꯌꯥꯝꯅ ꯋꯥꯔꯦ꯫ ꯃꯅꯤꯄꯨꯔꯁꯦ ꯋꯥꯕ ꯌꯥꯕꯒꯤ ꯋꯥꯔꯕꯅꯤ, ꯆꯤꯡꯒꯤ ꯑꯣꯏꯔꯁꯨ ꯇꯝꯒꯤ ꯑꯣꯏꯔꯁꯨ ꯄ꯭ꯔꯖꯥꯗꯤ ꯍꯥꯏꯅꯤꯡꯉꯥꯏ ꯂꯩꯇꯅ ꯋꯥꯔꯕꯅꯤ꯫ ꯌꯦꯁ꯫ ꯃꯁꯤ ꯃꯈꯣꯏꯁꯤ ꯅꯨꯡꯉꯥꯏꯅꯕꯒꯤꯗꯃꯛꯇ ꯅꯦꯒꯣꯁꯤꯌꯦꯇꯤꯡ ꯇꯦꯕꯜ ꯑꯃꯗ ꯋꯥꯈꯜꯁꯤ ꯌꯥꯝꯅ ꯃ꯭ꯌꯨꯆꯨꯋꯦꯜ ꯑꯟꯗꯔꯁ꯭ꯇꯦꯟꯗꯤꯡ ꯑꯃ ꯂꯣꯏꯅꯅ ꯑꯩꯈꯣꯏ ꯋꯥꯔꯤ ꯁꯥꯔꯒ ꯂꯤꯗꯔꯁꯤꯡꯁꯤꯅ ꯄꯤꯁꯐꯨꯜ ꯑꯣꯏꯕ ꯁ꯭ꯇꯦꯠ ꯑꯃ ꯑꯣꯏꯍꯟꯅꯤꯡꯉꯤ꯫ ꯑꯗꯨꯒ ꯄ꯭ꯔꯣꯕ꯭ꯂꯦꯝꯁꯦ, ꯄ꯭ꯔꯣꯕ꯭ꯂꯦꯝ ꯑꯃ ꯂꯣꯏꯗ꯭ꯔꯤꯉꯩꯗ ꯑꯃꯃꯨꯛ ꯀ꯭ꯔꯤꯌꯦꯠ ꯇꯧꯅꯕꯁꯤ ꯑꯩꯈꯣꯏ ꯇꯧꯕꯤꯒꯅꯨ꯫ ꯃꯩꯇꯩꯁꯤꯅ ꯑꯩꯈꯣꯏꯒꯤꯅ ꯈ꯭ꯋꯥꯏꯗꯒꯤ ꯁꯣꯏꯕꯅ ꯌꯨꯅꯤꯇꯤ ꯂꯩꯇꯕꯁꯤꯗꯒꯤ ꯈꯨꯗꯣꯡꯆꯥꯕꯁꯤ ꯃꯣꯏ ꯑꯇꯩꯅ ꯂꯧꯕꯅꯤꯁꯨ ꯍꯥꯏꯖꯅꯤꯡꯉꯤ꯫ ꯑꯗꯨꯒ ꯃꯅꯤꯄꯨꯔ ꯉꯁꯤ ꯑꯩꯈꯣꯏ ꯌꯥꯔꯕꯗꯤ ꯃꯅꯤꯄꯨꯔꯗ ꯂꯩꯔꯤꯕ ꯑꯈꯪ ꯑꯍꯩ ꯃꯌꯥꯝꯁꯤꯒꯤ ꯊꯤꯡꯛ ꯇꯦꯡꯛ ꯑꯃꯠꯇ ꯁꯦꯝꯕꯤꯌꯨ꯫ ꯊꯤꯡꯛ ꯇꯦꯡꯛ ꯑꯃꯠꯇ꯫ ꯌꯥꯝꯅ ꯑꯩꯈꯣꯏꯒꯤ, ꯑꯩ ꯍꯥꯏꯖꯔꯔꯣꯏ, ꯑꯩ ꯃꯁꯤꯡ ꯈꯪꯗꯅ ꯍꯥꯏ ꯂꯩꯔꯦ꯫ ꯏꯆꯥꯅꯨꯄꯥ ꯁꯥꯟꯇꯅꯁꯨ ꯍꯥꯏꯈ꯭ꯔꯦ, ꯃꯅꯤꯄꯨꯔꯗ ꯉꯁꯤꯁꯤ ꯑꯩꯈꯣꯏꯒꯤ ꯈꯕꯔꯁꯤꯗ ꯌꯦꯡꯕꯤꯌꯣꯕ, ꯈꯕꯔꯒꯤ ꯐ꯭ꯔꯟꯠ ꯄꯦꯖꯁꯤꯡꯁꯦ ꯐꯪꯁꯟꯒꯤ ꯐꯪꯁꯟ ꯉꯥꯛꯇꯅꯦ, ꯃꯤꯇꯤꯡꯒꯤ ꯃꯤꯇꯤꯡ ꯉꯥꯛꯇ꯫ ꯑꯗꯨꯒꯤ ꯁꯣꯂꯨꯁꯟꯅ ꯀꯔꯤ ꯑꯣꯏꯔꯛꯀꯦ? ꯑꯗꯨ ꯅꯠꯇꯦ꯫ ꯍꯧꯖꯤꯛꯁꯦ ꯑꯩꯈꯣꯏ ꯋꯥꯈꯜ ꯌꯥꯝꯅ ꯃꯨꯟꯅ ꯈꯟꯒꯗꯕ ꯃꯇꯝꯅꯤ꯫ ꯌꯥꯝꯅ ꯃꯅꯤꯄꯨꯔꯁꯦ ꯍꯧꯖꯤꯛ ꯌꯥꯝ ꯀ꯭ꯔꯨꯁꯤꯌꯦꯜ ꯑꯣꯏꯕ ꯁ꯭ꯇꯦꯖꯅꯤ꯫ ꯂꯣꯡ ꯄꯦꯟꯗꯤꯡ ꯏꯁꯨ ꯂꯩꯔꯤꯕ ꯃꯌꯥꯝꯁꯦ ꯆꯍꯤꯁꯦ ꯁꯨꯝ ꯌꯥꯝꯃ ꯌꯥꯝꯃꯒ ꯁꯨꯝ ꯍꯦꯟꯒꯠꯂꯛꯄꯒꯤ ꯃꯑꯣꯡ ꯇꯧꯔꯤꯕ꯫ ꯄ꯭ꯔꯣꯕ꯭ꯂꯦꯝꯁꯤ ꯂꯣꯏꯁꯤꯟꯗꯕ꯫ ꯄ꯭ꯔꯣꯕ꯭ꯂꯦꯝꯁꯤ ꯁꯨꯝ ꯅꯝꯖꯤꯟ ꯅꯝꯖꯤꯜꯂꯒ ꯇꯥꯏꯝ ꯕꯣꯝꯗꯨꯅ ꯁꯨꯝ ꯃꯊꯪ ꯃꯊꯪ ꯁꯦꯔꯤꯌꯦꯜ ꯑꯣꯏꯅ ꯀꯥꯞꯊꯣꯔꯛꯄꯒꯤ ꯕꯣꯝꯁꯦ ꯃꯊꯪ ꯃꯊꯪ ꯁꯦꯔꯤꯌꯦꯜ ꯑꯣꯏꯅ ꯊꯝꯃꯤꯑꯕ꯫ ꯑꯩꯈꯣꯏꯒꯤ ꯃꯅꯤꯄꯨꯔꯗ ꯏꯁꯨ ꯑꯃ ꯊꯣꯛꯑꯒ ꯋꯥꯔꯤ ꯁꯥꯟꯅꯔ ꯂꯣꯏꯁꯤꯟꯈ꯭ꯔꯦ꯫ ꯋꯥꯔꯤ ꯁꯥꯟꯅ ꯂꯣꯏꯁꯤꯟꯈ꯭ꯔꯦꯕ꯫ ꯏꯁꯨꯗꯨ ꯄꯨꯔꯥ ꯂꯣꯏꯁꯤꯟꯒꯦ ꯍꯥꯏꯁꯤ ꯉꯁꯤꯐꯥꯎꯗ ꯈꯕꯔꯗ ꯀꯔꯤꯗ ꯀꯅꯥꯝ ꯐꯣꯡꯗꯦ꯫ ꯄꯩꯁꯥ ꯈꯔ ꯄꯤꯔ ꯈꯣꯠꯂꯒ ꯃꯅꯨꯡꯗ ꯈꯔ ꯌꯥꯅꯔꯒ, ꯑꯩ ꯃꯃꯤꯡ ꯍꯥꯏꯖꯔꯔꯣꯏ꯫ ꯑꯗꯨꯅ ꯏꯁꯝ ꯁꯝꯅ ꯍꯥꯏꯔꯕꯗ ꯑꯩꯅ ꯌꯦꯡꯕꯗ ꯃꯅꯤꯄꯨꯔꯒ ꯅꯥꯒꯥꯂꯦꯟꯒꯤ ꯕꯣꯔꯗꯔꯁꯦ ꯑꯃꯨꯛꯇ ꯌꯦꯡꯕꯤꯌꯣꯕ꯫ ꯃꯣꯏꯅ ꯖꯨꯀꯣ ꯚꯦꯂꯤ ꯂꯧꯈ꯭ꯔꯦ꯫ ꯍꯧꯖꯤꯛ ꯃꯥꯎ ꯒꯦꯠꯀ ꯈꯣꯖꯨꯃꯥꯒ ꯂꯩꯔꯤꯕꯁꯦ ꯖꯁ ꯁ꯭ꯃꯣꯜ ꯕ꯭ꯔꯤꯖ ꯑꯃꯈꯛ ꯂꯩ꯫ ꯑꯗꯒꯤ ꯖꯁꯥꯃꯤꯗ, ꯑꯩꯅ ꯖꯁꯥꯃꯤ ꯆꯠꯄ ꯌꯦꯡꯕꯗ, ꯃꯅꯤꯄꯨꯔꯒ ꯅꯥꯒꯥꯂꯦꯟꯒ ꯇꯥꯏꯅ ꯖꯁꯥꯃꯤꯒꯤ ꯃꯤ ꯀꯩꯅꯣꯁꯤꯡꯁꯦ, ꯃꯤ ꯈꯨꯟꯖꯤꯟꯁꯤꯡꯁꯦ ꯗꯤꯃꯥꯄꯨꯔꯗ ꯑꯣꯏꯅ ꯀꯩꯊꯦꯜ ꯀꯥꯏꯌꯦꯕ, ꯏꯝꯐꯥꯜꯗ ꯂꯥꯛꯇꯦꯕ꯫ ꯃꯔꯝꯗꯤ ꯖꯁꯥꯃꯤꯗꯒꯤ ꯃꯣꯏ ꯒꯥꯔꯤꯗꯣ, ꯕꯁꯁꯨ ꯐꯖꯅ ꯆꯦꯜꯂꯤ, ꯂꯝꯕꯤ ꯌꯥꯝ ꯐꯩ, ꯑꯗꯨꯅ ꯃꯣꯏꯗ ꯅꯨꯡꯉꯥꯏꯕ ꯑꯃ ꯑꯣꯏꯌꯦꯕ ꯃꯤꯑꯣꯏꯕꯁꯦ꯫ ꯑꯗꯨꯅꯤ꯫ ꯑꯗꯨꯅ ꯑꯇꯣꯞꯄ ꯋꯥꯐꯝ ꯑꯝꯇ ꯍꯥꯏꯖꯒꯦꯅꯦ꯫ ꯃꯅꯤꯄꯨꯔ ꯏꯝꯐꯥꯜ ꯑꯦꯔꯤꯌꯥꯗ ꯄ꯭ꯂꯦꯟꯗ ꯂꯩꯔꯤꯕ ꯃꯅꯤꯄꯨꯔ ꯃꯦꯞꯁꯦ ꯃꯩꯇꯩꯅ ꯌꯦꯛꯄꯅꯦ, ꯃꯣꯏꯅ ꯌꯦꯛꯄ ꯅꯠꯇꯦ꯫ ꯈꯤꯇꯪ ꯑꯇꯣꯡꯕ ꯂꯩꯔꯗꯤ ꯍꯤꯜ ꯑꯦꯔꯤꯌꯥ, ꯁꯦꯅꯥꯄꯇꯤ ꯑꯗꯨꯝ ꯊꯥꯖꯤꯟꯒꯅꯤ, ꯆꯤꯡꯃꯩꯔꯣꯡꯒꯁꯦ, ꯑꯗꯩ ꯅꯣꯡꯃꯥꯏꯖꯤꯡꯒ ꯁꯦꯅꯥꯄꯇꯤ, ꯇꯃꯦꯡꯂꯣꯡ ꯀꯔꯤ ꯃꯗꯨ ꯑꯩꯈꯣꯏꯒꯤ ꯑꯦꯔꯤꯌꯥꯗ ꯂꯩꯕ ꯄꯣꯠꯇꯨꯁꯨ ꯃꯤꯒꯤ ꯑꯗꯨꯝ ꯊꯥꯖꯤꯜꯂꯦꯕꯀꯣ꯫ ꯑꯇꯣꯡꯕꯁꯤ ꯑꯩꯈꯣꯏꯒꯤ ꯄꯣꯠ ꯅꯠꯇꯦ꯫ ꯑꯗꯨꯅ ꯑꯩꯅ ꯍꯥꯏꯖꯕꯗꯤ, ꯑꯍꯟ ꯏꯕꯨꯡꯉꯣ ꯃꯨꯏꯕꯥꯗ ꯑꯩꯅ ꯍꯥꯏꯖꯕꯅ, ꯑꯍꯜ ꯑꯣꯏꯔꯦ, ꯆꯍꯤ ꯌꯥꯝꯃꯕꯅꯤ, ꯑꯗꯨꯅ ꯑꯩꯈꯣꯏ ꯃꯤꯑꯣꯏꯕ ꯑꯁꯤꯗꯤ ꯀꯔꯝꯕ ꯃꯇꯝꯗ ꯄꯨꯟꯁꯤ ꯂꯣꯏꯒꯅꯤ ꯈꯪꯗꯕꯅꯤ꯫ ꯑꯍꯜ ꯑꯣꯏꯔꯕꯁꯤ ꯑꯗꯨꯛ ꯌꯥꯝꯅ ꯀꯟꯅ ꯍꯣꯠꯅꯔꯝꯕ ꯑꯗꯨꯒꯤ ꯁꯣꯂꯨꯁꯟꯗꯤ, ꯑꯩꯅ ꯍꯥꯏꯖꯕꯗꯤ, ꯄꯤꯁꯐꯨꯜ ꯑꯣꯏꯕ ꯁꯣꯂꯨꯁꯟ ꯑꯃꯠꯇꯗꯤ ꯊꯝꯕꯤꯔꯝꯃꯨ ꯃꯅꯤꯄꯨꯔꯁꯤ꯫ ꯄꯥꯏꯅꯤꯡꯉꯥꯏ ꯀꯩꯁꯨ ꯀꯟꯅ ꯂꯩꯇꯦ ꯍꯥꯏꯕꯗꯨꯅꯤ꯫ ꯑꯗꯨ ꯄꯥꯕꯨꯡ ꯁꯔꯠꯇ ꯑꯃꯨꯛ ꯂꯥꯛꯆꯒꯦ꯫ ꯑꯩꯈꯣꯏꯒꯤ ꯍꯧꯖꯤꯛ ꯃꯅꯤꯄꯨꯔꯒꯤ ꯂꯩꯔꯤꯕ ꯁꯤꯆꯨꯋꯦꯁꯟ ꯑꯁꯤꯗ ꯑꯩꯈꯣꯏꯒꯤ NSCN-IMꯒꯤ ꯒ꯭ꯔꯦꯇꯔ ꯅꯥꯒꯥꯂꯦꯟꯒꯤ ꯋꯥꯐꯝꯗꯤ ꯍꯣꯡꯗꯣꯛꯄ ꯂꯩꯇ꯭ꯔꯤ꯫ ꯃꯈꯣꯏꯒꯤ ꯂꯩꯅꯈꯤꯕ ꯐ꯭ꯔꯦꯝꯋꯥꯔꯛ ꯑꯦꯒ꯭ꯔꯤꯃꯦꯟꯗꯨꯅ ꯃꯈꯣꯏꯒꯤ ꯇꯨꯡꯒꯤ ꯁꯨꯡꯁꯣꯏ ꯁꯣꯏꯗꯕ ꯃꯈꯣꯏꯒꯤ ꯋꯥꯔꯣꯏꯁꯤꯟ ꯄꯨꯔꯛꯀꯅꯤ꯫ ꯑꯩꯈꯣꯏꯒꯤ ꯇꯣꯉꯥꯟꯕ ꯃꯈꯣꯏꯒꯤ ꯐ꯭ꯂꯦꯒ ꯑꯗꯨꯒ ꯀꯟꯁꯇꯤꯇ꯭ꯌꯨꯁꯟ ꯂꯩꯔꯤꯕꯁꯤꯡ ꯑꯁꯤ ꯏꯟꯗꯤꯌꯥ ꯒꯣꯔꯃꯦꯟꯅ ꯃꯈꯣꯏꯒꯤ ꯌꯥꯅꯈꯤꯕꯗꯨꯃꯛꯇꯗ ꯋꯥꯔꯣꯏꯁꯤꯟ ꯄꯨꯔꯛꯀꯅꯤ ꯍꯥꯏꯕ ꯋꯥꯐꯝꯗꯨꯗ ꯊꯥꯖꯕ ꯊꯝꯂꯤ ꯍꯧꯖꯤꯛ ꯐꯥꯎꯕ꯫ ꯑꯗꯨꯒ ꯃꯈꯣꯏꯒꯤ ꯄꯥꯟꯗꯝ ꯐꯪꯗ꯭ꯔꯤ ꯐꯥꯎꯕ ꯆꯪꯁꯤꯟꯈꯤꯒꯅꯤ ꯍꯥꯏꯕ ꯐꯤꯔꯦꯞꯇꯨꯅꯤ ꯉꯁꯤ ꯂꯥꯎꯊꯣꯛꯑꯝꯂꯤꯕꯁꯤ ꯑꯩꯈꯣꯏꯒꯤ꯫ ꯑꯗꯣ ꯍꯥꯏꯔꯤꯕ ꯃꯣꯏꯅ ꯊꯝꯂꯝꯂꯤꯕ ꯋꯥꯐꯝ ꯑꯗꯨꯒ ꯃꯁꯤ ꯄꯨꯔꯛꯄ ꯃꯇꯝꯗ ꯃꯅꯤꯄꯨꯔ ꯑꯣꯏꯔꯛꯄ ꯌꯥꯕ ꯐꯤꯕꯝ ꯑꯗꯨꯁꯤꯡꯒꯤ ꯃꯇꯥꯡꯗ ꯊꯝꯕꯤꯌꯨ꯫ ꯑꯍꯥꯟꯕꯃꯛꯇꯗ ꯑꯩꯈꯣꯏꯒꯤ ꯍꯤꯁꯇ꯭ꯔꯤꯁꯤ, ꯑꯩꯈꯣꯏ ꯃꯅꯤꯄꯨꯔ ꯍꯤꯁꯇ꯭ꯔꯤꯁꯤ ꯗꯤꯁꯇꯣꯔꯇꯦꯠ ꯑꯗꯤ ꯌꯥꯝꯅ ꯑꯁꯦꯡꯕ ꯏꯇꯤꯍꯥꯁꯁꯤ ꯂꯩꯔꯝꯗꯕꯗꯒꯤ ꯉꯁꯤ ꯋꯥꯊꯣꯛꯁꯤ ꯃꯊꯪ ꯃꯊꯪ ꯑꯣꯏꯔꯛꯏꯕꯅꯤ꯫ ꯑꯩꯈꯣꯏ ꯉꯁꯤ ꯃꯩꯇꯩꯒꯤ ꯍꯥꯏꯕꯁꯤ, ꯃꯩꯇꯩ ꯑꯁꯤ ꯑꯩꯈꯣꯏ ꯇ꯭ꯔꯥꯏꯕꯅꯦ ꯑꯁꯤ ꯀꯥꯎꯔꯕꯅꯤ ꯑꯃꯔꯣꯝꯗ꯫ ꯇ꯭ꯔꯥꯏꯕ ꯅꯠꯇꯦ꯫ ꯑꯩꯈꯣꯏ ꯃꯩꯇꯩ ꯊꯥꯡꯉꯩ ꯁꯦꯡꯕꯗꯤ ꯑꯩꯈꯣꯏ ꯄꯨꯔꯥ ꯃꯅꯤꯄꯨꯔ ꯁ꯭ꯇꯦꯠꯁꯤ ꯍꯤꯜ ꯁ꯭ꯇꯦꯠꯅꯤ꯫ ꯍꯤꯜꯅꯦ꯫ ꯄ꯭ꯂꯦꯟꯒꯤ ꯄꯣꯔꯁꯟꯁꯤꯗꯤ ꯖꯁ ꯄ꯭ꯂꯦꯇꯣꯒꯨꯝꯕꯅꯤ꯫ ꯑꯗꯨꯒ ꯉꯁꯤ ꯆꯤꯡꯗꯨꯅ, ꯆꯤꯡꯒ ꯑꯗꯨꯗꯒꯤ ꯇꯝꯒ ꯇꯣꯉꯥꯟ ꯇꯣꯉꯥꯟꯕ, ꯑꯦꯛꯖꯥꯝꯄꯜ ꯑꯃ ꯍꯥꯏꯖꯒꯦꯅꯦ, ꯏꯂꯦꯛꯁꯟꯒꯤ ꯃꯇꯝꯗ ꯆꯤꯡꯗꯅ ꯁꯦꯂꯦꯛꯁꯟ ꯇꯧꯏ, ꯑꯩꯈꯣꯏ ꯄ꯭ꯂꯦꯟꯗꯅ ꯏꯂꯦꯛꯁꯟ ꯇꯧꯋꯦꯕ꯫ ꯈꯨꯗꯝ ꯑꯃ ꯇꯧꯅ ꯆꯤꯡꯒ ꯇꯝꯒꯁꯤ 1709ꯗꯒꯤ, ꯆꯍꯤ 316ꯇꯒꯤ ꯑꯩꯈꯣꯏꯅ ꯃꯅꯤꯄꯨꯔꯗ ꯍꯤꯟꯗꯨꯏꯖꯝ ꯂꯥꯛꯄꯗꯒꯤ ꯑꯩꯈꯣꯏ ꯇꯣꯈꯥꯏ ꯇꯣꯈꯥꯏ, ꯃꯣꯏꯅ ꯈ꯭ꯔꯤꯁꯇꯥꯟ ꯑꯣꯏꯈꯤꯕ, ꯑꯩꯈꯣꯏꯅ ꯍꯤꯟꯗꯨ ꯑꯣꯏꯕ, ꯃꯁꯤꯗꯒꯤꯁꯨ ꯌꯥꯝ ꯆꯥꯎꯕ ꯐ꯭ꯔꯦꯛꯆꯔ ꯑꯃ ꯑꯣꯏꯈ꯭ꯔꯕꯅꯤ꯫ ꯑꯗꯨꯅ ꯑꯩꯈꯣꯏ ꯃꯅꯤꯄꯨꯔꯁꯦ ꯉꯁꯤ ꯑꯩꯈꯣꯏ ꯃꯩꯇꯩꯁꯤ, ꯃꯅꯤꯄꯨꯔꯁꯤ ꯑꯩꯈꯣꯏ ꯀ꯭ꯔꯣꯁ ꯔꯣꯗꯅꯤ꯫ ꯍꯧꯖꯤꯛ ꯃꯅꯤꯄꯨꯔꯁꯤ ꯌꯥꯝ ꯀꯝꯄ꯭ꯂꯦꯛꯁ ꯑꯣꯏꯕ ꯁꯣꯁꯥꯏꯇꯤ ꯑꯣꯏꯔꯦ, ꯄꯣꯂꯤꯇꯤꯀꯦꯂꯤ ꯌꯥꯝꯅ ꯀꯝꯄ꯭ꯂꯦꯛꯁ ꯑꯣꯏꯔꯦ, ꯁꯣꯁꯤꯌꯦꯜꯗꯁꯨ ꯑꯣꯏꯔꯦ, ꯔꯤꯂꯤꯖꯟꯗꯁꯨ ꯑꯣꯏꯔꯦꯕ꯫ ꯑꯩꯈꯣꯏꯗ ꯀꯝꯄ꯭ꯂꯦꯛꯁ ꯑꯣꯏꯗꯕ ꯏꯆꯝ ꯆꯝꯕ ꯏꯁꯨ ꯑꯝꯇ ꯂꯩꯇ꯭ꯔꯦ꯫ ꯑꯩꯈꯣꯏꯒꯤ ꯏꯁꯨꯁꯤꯡꯁꯦ ꯂꯣꯏꯅꯃꯛ ꯄꯨꯔꯥ ꯃꯤꯛꯁ ꯑꯣꯏꯔꯒ ꯁꯤꯡꯖꯨ ꯇꯥꯔꯦ꯫ ꯉꯁꯤ ꯃꯨꯏꯕꯥꯅ ꯂꯥꯛꯄꯁꯤ ꯏꯃꯣꯁꯅꯦꯜ ꯑꯣꯏꯕ ꯍꯤꯁꯇ꯭ꯔꯤꯛ ꯃꯣꯃꯦꯟꯒꯤ, ꯃꯣꯏ ꯇꯥꯡꯈꯨꯜ ꯀꯝꯃꯨꯅꯤꯇꯤꯒꯤꯗꯤ ꯌꯥꯝ ꯆꯥꯎꯕ ꯍꯔꯥꯎ ꯀꯨꯝꯍꯩꯒꯤ, ꯑꯩꯈꯣꯏꯒꯤ ꯅꯤꯉꯣꯜ ꯆꯥꯛꯀꯧꯕ, ꯑꯩꯈꯣꯏ ꯃꯅꯤꯄꯨꯔꯗꯒꯤ ꯈ꯭ꯋꯥꯏꯗꯒꯤ ꯉꯁꯤ ꯆꯍꯤ, ꯃꯥꯅ ꯂꯥꯛꯏꯕꯁꯤ ꯆꯍꯤ 1964ꯗ ꯃꯥꯁꯤ ꯚꯤꯂꯦꯖꯇꯣ ꯊꯥꯗꯣꯛꯈꯤ, ꯁꯨꯝꯗꯥꯜ ꯊꯥꯗꯣꯛꯈꯤꯕꯅꯤ꯫ ꯑꯗꯨꯅ ꯆꯍꯤ 50ꯒꯤ ꯃꯇꯨꯡꯗ ꯂꯥꯛꯄꯁꯤꯗꯤ ꯃꯈꯣꯏꯗꯗꯤ ꯌꯥꯝꯅ ꯃꯦꯃꯣꯔꯦꯕꯜ ꯑꯣꯏꯕ, ꯍꯤꯁꯇ꯭ꯔꯤꯛ ꯑꯣꯏꯕ ꯃꯥꯁꯤ ꯍꯣꯝ ꯀꯃꯤꯡ ꯚꯤꯖꯤꯠ ꯃꯥꯒꯤ ꯂꯥꯛꯄꯅꯤ꯫ ꯃꯥꯅ ꯍꯞꯇꯥ ꯑꯃ ꯂꯩꯕꯁꯤꯗꯩꯗ ꯀꯔꯤ ꯍꯥꯏꯔꯛꯀꯗꯣꯏꯅꯣ, ꯀꯔꯤ ꯇꯧꯔꯝꯗꯣꯏꯅꯣ, ꯑꯩꯈꯣꯏꯅ ꯁꯤꯗꯩꯗ ꯄ꯭ꯂꯦꯟꯗ ꯂꯩꯕ ꯀꯅꯥꯅꯁꯨ ꯈꯪꯉꯣꯏ꯫ ꯑꯗꯨꯒ ꯑꯩꯅ ꯍꯥꯏꯖꯕꯗꯤ ꯍꯧꯖꯤꯛ ꯂꯩꯔꯤꯕ ꯃꯅꯤꯄꯨꯔꯒꯤ ꯑꯣꯟꯒꯣꯌꯤꯡ ꯏꯊꯅꯤꯛ ꯇꯦꯟꯁꯟ ꯂꯩꯔꯤꯁꯤꯗ, ꯀꯥꯡꯕꯨ ꯑꯅꯤꯁꯤ ꯂꯩꯔꯤꯁꯤꯗ ꯑꯇꯣꯞꯄ ꯇꯦꯟꯁꯟ ꯑꯃ ꯑꯩꯅ ꯀ꯭ꯔꯤꯌꯦꯠ ꯇꯧꯗꯅꯕ ꯑꯩꯅ ꯃꯁꯤ ꯑꯩ ꯋꯥꯈꯜꯗ ꯊꯝꯖꯩ꯫ ꯑꯗꯨꯒ ꯑꯩꯈꯣꯏ ꯃꯅꯤꯄꯨꯔꯗꯤ ꯍꯧꯖꯤꯛ ꯃꯦꯜꯇꯤꯡ ꯄꯣꯠꯅꯤ꯫ ꯑꯩꯈꯣꯏ ꯃꯅꯤꯄꯨꯔꯁꯤ ꯃꯦꯜꯇꯤꯡ ꯄꯣꯠꯅꯦ꯫ ꯈꯥꯡꯗ ꯃꯩꯅꯦ ꯀꯟꯅ ꯊꯥꯔꯒ ꯊꯥꯎ ꯁꯧꯍꯜꯂꯒ ꯊꯝꯕꯒꯤ ꯃꯑꯣꯡꯗꯅꯤ ꯍꯧꯖꯤꯛ ꯂꯩꯔꯤꯕꯁꯤ꯫ ꯄ꯭ꯔꯣꯕ꯭ꯂꯦꯝꯁꯤ, ꯃꯅꯤꯄꯨꯔ ꯄ꯭ꯔꯣꯕ꯭ꯂꯦꯝꯁꯤ ꯂꯣꯏꯗꯦꯕ꯫ ꯑꯗꯨꯅ ꯑꯇꯩ ꯋꯥꯔꯤꯗꯤ ꯑꯩ ꯍꯥꯏꯖꯔꯔꯣꯏ꯫ ꯃꯨꯏꯕꯥꯅ DM college ꯇꯝꯃꯤꯉꯩꯗ ꯍꯣꯇꯦꯜ ꯑꯃꯗ ꯆꯥ ꯊꯛꯄꯗ ꯑꯗꯨꯃꯥꯏꯅ ꯃꯥꯏ ꯊꯛꯑꯝꯕ ꯆꯥ ꯒ꯭ꯂꯥꯁꯇꯨ ꯆꯥꯝꯊꯣꯛꯑꯝꯃꯨ ꯈꯣꯠꯇꯣꯛ ꯀꯥꯏꯅ ꯏꯁꯨꯒꯁꯨ ꯊꯣꯛꯈꯤ꯫ ꯅꯨꯡꯉꯥꯏꯇꯕꯁꯤꯗꯤ ꯑꯩꯈꯣꯏꯅ ꯃꯈꯣꯏꯁꯤ ꯀꯃꯥꯏꯅ ꯇ꯭ꯔꯤꯠ ꯇꯧꯒꯦ ꯍꯥꯏꯕꯗꯨꯗꯤ ꯑꯩꯈꯣꯏ ꯁꯤꯗ ꯍꯥꯏꯖꯔꯔꯣꯏ꯫ ꯑꯩꯈꯣꯏ ꯈꯨꯗꯤꯡꯃꯛꯅ ꯑꯗꯨ ꯈꯪꯗꯕꯅ ꯑꯍꯜ ꯂꯃꯟꯁꯤꯡꯗꯒꯤ ꯍꯪꯕꯤꯌꯨ꯫ ꯄ꯭ꯔꯣꯕ꯭ꯂꯦꯝꯁꯤꯗꯤ ꯁꯦꯜꯐ ꯀ꯭ꯔꯤꯌꯦꯇꯦꯠ ꯑꯣꯏꯈꯤꯕ ꯉꯥꯛꯇꯅꯤ꯫ ꯏꯆꯤꯟ ꯏꯅꯥꯎꯅꯤ ꯍꯥꯏꯔꯝꯃꯒ ꯏꯆꯤꯟ ꯏꯅꯥꯎ ꯇꯤꯟꯅꯕ ꯌꯥꯗꯕ ꯉꯁꯤ ꯃꯅꯤꯄꯨꯔꯒꯤ ꯌꯨꯝꯊꯣꯡ ꯈꯨꯗꯤꯡꯃꯛꯇ ꯑꯌꯥꯝꯕ ꯂꯩꯔꯤꯕꯁꯤꯅꯤ꯫ ꯑꯗꯨꯒꯤ ꯐꯤꯕꯝꯗꯨꯁꯨ ꯉꯁꯤ ꯖꯥꯇꯤꯒꯤ ꯑꯩꯈꯣꯏ ꯀꯥꯡꯂꯨꯞ ꯃꯁꯦꯟ ꯇꯥꯔꯛꯄꯒꯤ ꯋꯥꯅꯤ꯫ ꯑꯗꯨꯒ ꯃꯈꯣꯏꯒꯤ ꯏꯁꯨꯁꯤ ꯏꯍꯥꯟ ꯍꯥꯟꯕꯗꯤ ꯐꯤꯖꯣ, ZA ꯐꯤꯖꯣꯁꯤ ꯃꯣꯏꯒ ꯄꯨꯜꯂꯝꯕꯅꯤ꯫ ꯃꯗꯨ ꯕ꯭ꯔꯤꯇꯤꯁꯀꯤ ꯃꯇꯝꯗꯒꯤ ꯍꯧꯔꯝꯃꯕꯅꯤ ꯃꯣꯏ ꯃꯨꯚꯃꯦꯟꯁꯤꯗꯤ꯫ ꯃꯅꯤꯄꯨꯔꯗ ꯂꯩꯔꯝꯕ ꯅꯠꯇꯦ, ꯅꯥꯒꯥꯂꯦꯟꯗ ꯃꯦꯟ ꯕꯦꯁ ꯑꯣꯏꯔꯒ ꯍꯧꯖꯤꯛ ꯃꯥꯁꯤ ꯍꯦꯕ꯭ꯔꯣꯟꯗꯒꯤ ꯂꯥꯛꯏꯁꯤꯅ ꯅꯥꯒꯥꯂꯦꯟꯗ ꯀꯦꯝ ꯂꯩꯔꯤꯗꯨꯅꯤ꯫ ꯃꯅꯤꯄꯨꯔꯗ ꯂꯩꯇꯦ ꯍꯥꯏꯔꯁꯨ ꯉꯁꯥꯏ ꯏꯅꯥꯎ ꯇꯣꯝꯆꯥꯅ ꯍꯥꯏꯈꯤꯕꯗꯨꯅꯤ, ꯃꯈꯣꯏ ꯀꯦꯝꯗꯤ ꯃꯐꯝ ꯈꯨꯗꯤꯡꯃꯛꯇ ꯂꯩ꯫ ꯑꯗꯨꯒ ꯃꯈꯣꯏꯒꯤ ꯗꯤꯃꯥꯟꯁꯤꯗꯤ ꯅꯦꯁꯅꯦꯜ ꯐ꯭ꯂꯦꯒꯀ ꯀꯟꯁꯇꯤꯇ꯭ꯌꯨꯁꯟꯒ ꯇꯥꯜꯂꯤꯕꯁꯤꯗꯤ ꯑꯗꯨ ꯑꯩꯈꯣꯏꯒꯤ ꯄ꯭ꯔꯣꯕ꯭ꯂꯦꯝ ꯅꯠꯇ꯭ꯔꯦ ꯍꯥꯏꯔꯁꯨ, ꯄ꯭ꯔꯣꯕ꯭ꯂꯦꯝꯅ ꯑꯗꯨ ꯇꯥꯜꯂꯤꯕꯁꯤꯒꯤꯁꯨ ꯑꯗꯨꯒꯤꯁꯨ ꯑꯗꯨꯒꯤ ꯔꯤꯄꯔꯀꯁꯟ ꯁꯣꯏꯗꯅ ꯂꯥꯛꯀꯅꯤ ꯃꯅꯤꯄꯨꯔꯗ꯫ ꯑꯩꯈꯣꯏ ꯏꯟꯗꯤꯌꯥꯗ ꯄꯨꯜꯂꯒꯁꯨ ꯃꯅꯤꯄꯨꯔꯒꯤ ꯄꯥꯔꯠ ꯑꯃꯅꯦ꯫ ꯃꯅꯤꯄꯨꯔꯁꯤ ꯃꯣꯏꯅ ꯗꯤꯃꯥꯟ ꯇꯧꯔꯤꯁꯤ, ꯃꯈꯣꯏꯅ ꯗꯤꯃꯥꯟ ꯇꯧꯔꯤꯁꯤ ꯃꯅꯤꯄꯨꯔꯒꯤ ꯄꯣꯔꯁꯟ ꯈꯔꯅꯦ, ꯑꯁꯥꯝꯅꯦ, ꯑꯔꯨꯅꯥꯆꯜ ꯄ꯭ꯔꯗꯦꯁꯀꯤꯅꯦꯕ ꯅꯥꯒꯥꯂꯦꯟ ꯇꯥꯜꯂꯤꯕꯁꯦ꯫ ꯃꯁꯤ ꯌꯥꯝ ꯆꯥꯎꯕ, ꯃꯣꯏꯒꯤ ꯁꯤꯒꯤꯁꯤ ꯃꯣꯏꯅ ꯂꯣꯏꯁꯤꯟꯒꯅꯤ ꯍꯥꯏꯕ ꯂꯩꯇ꯭ꯔꯤꯑꯕ꯫ ꯃꯣꯏ ꯗꯤꯃꯥꯟꯁꯤꯗꯤ ꯃꯣꯏ ꯐꯪꯗ꯭ꯔꯤꯐꯥꯎ ꯑꯗꯨꯝ ꯇꯥꯜꯂꯅꯤ ꯍꯥꯏꯔꯤꯕꯅꯤ꯫ ꯃꯥꯁꯤ ꯃꯥꯒꯤ ꯀꯝꯃ꯭ꯌꯨꯅꯤꯇꯤꯒꯤ ꯑꯣꯏꯅꯗꯤ ꯃꯥꯁꯤ ꯒ꯭ꯔꯦꯠ ꯍꯦꯔꯣꯅꯤ, ꯑꯗꯨ ꯒ꯭ꯔꯦꯠ ꯂꯤꯗꯔꯅꯤ꯫ ꯉꯁꯤ ꯎꯈ꯭ꯔꯨꯜ ꯗꯤꯁꯇ꯭ꯔꯤꯛꯇ ꯁ꯭ꯀꯨꯜ ꯑꯃꯁꯨꯡ ꯀꯣꯂꯦꯖ ꯑꯃꯁꯨꯡ ꯂꯣꯏꯅꯃꯛ ꯗꯨꯀꯥꯟ ꯊꯤꯡꯖꯤꯜꯂꯒ ꯃꯥ ꯑꯣꯅꯔ ꯇꯧꯔꯤꯕꯁꯤꯅꯤ꯫ ꯁꯨꯝꯕ ꯍꯣꯝꯀꯃꯤꯡ ꯚꯤꯖꯤꯠꯇꯤ ꯃꯅꯤꯄꯨꯔꯒꯤ ꯏꯇꯤꯍꯥꯁꯇꯗꯤ ꯊꯣꯛꯈꯤꯗ꯭ꯔꯤ꯫ ꯑꯗꯨꯒ ꯃꯇꯝꯒꯤ ꯃꯇꯨꯡ ꯏꯟꯅ ꯍꯥꯟꯅ ꯑꯣꯏꯔꯝꯕ ꯐꯤꯕꯝ 2010 ꯃꯥ ꯊꯤꯡꯈꯤꯕ, ꯑꯗꯨ ꯍꯧꯖꯤꯛꯇꯤ ꯒꯣꯔꯃꯦꯟꯁꯤꯅ ꯊꯤꯡꯗ꯭ꯔꯦ꯫ ꯑꯗꯨꯒ ꯃꯆꯤꯟ ꯃꯅꯥꯎ ꯋꯥꯈꯜꯁꯤꯃ ꯑꯗꯨꯝ ꯍꯧꯖꯤꯛꯁꯤ ꯂꯩꯇ꯭ꯔꯕꯅꯤ꯫ ꯑꯃꯔꯣꯝꯗ ꯑꯩꯈꯣꯏ ꯃꯥꯒꯤ ꯚꯤꯖꯤꯠꯁꯤꯅ ꯑꯩꯅ ꯏꯁꯣꯔꯗ ꯈꯣꯏꯔꯝꯖꯕꯗꯤ ꯍꯧꯖꯤꯛ ꯂꯩꯔꯤꯕ ꯑꯣꯟꯒꯣꯌꯤꯡ ꯏꯁꯨꯁꯤꯃ ꯂꯣꯏꯁꯤꯜꯂꯒ ꯃꯥꯒꯤ ꯇꯥꯜꯂꯤꯕꯗꯨ ꯄꯨꯂꯞ ꯄꯨꯟꯁꯤꯟꯕꯒꯤ ꯍꯣꯜ ꯃꯅꯤꯄꯨꯔꯁꯦ ꯄꯨꯂꯞ ꯄꯨꯜꯂꯒ ꯑꯥꯏꯗꯤꯌꯥ ꯃꯅꯤꯄꯨꯔ ꯍꯥꯏꯁꯦ ꯍꯥꯟꯅꯒꯤ ꯐꯤꯕꯝꯗꯨꯗ ꯂꯥꯛꯄꯗꯨꯅꯤ ꯑꯩꯈꯣꯏꯅ ꯈꯣꯏꯔꯝꯒꯗꯕꯁꯦ, ꯑꯩꯈꯣꯏꯅ ꯈꯟꯒꯗꯕꯁꯦ꯫ ꯑꯗꯨꯒ ꯃꯆꯦꯠ ꯑꯍꯨꯝ ꯊꯣꯛꯄ, ꯃꯆꯦꯠ ꯑꯅꯤ ꯊꯣꯛꯄ, ꯃꯁꯤ ꯋꯥꯈꯜꯁꯤꯃ ꯊꯥꯗꯣꯛꯄ ꯐꯩ꯫ ꯃꯔꯝꯗꯤ ꯑꯩꯈꯣꯏ ꯃꯤꯑꯣꯏꯕ ꯑꯩꯈꯣꯏꯅ ꯄꯣꯛꯂꯛꯄꯁꯤ ꯀꯅꯥꯅꯁꯨ ꯂꯝꯗꯨ ꯄꯨꯔꯒ ꯃꯊꯛꯇ ꯀꯥꯒꯗꯕꯁꯨ ꯅꯠꯇꯦ꯫ ꯑꯗꯨꯒ ꯅꯨꯡꯁꯤ ꯆꯥꯟꯅꯅ ꯃꯤꯑꯣꯏꯕꯒꯤ ꯄꯨꯟꯁꯤꯗ ꯈ꯭ꯋꯥꯏꯗꯒꯤ ꯃꯔꯨꯑꯣꯏꯕꯁꯤ ꯃꯤꯅꯨꯡꯁꯤ ꯍꯥꯏꯕ, ꯅꯨꯡꯁꯤꯕ ꯍꯥꯏꯕꯁꯦ, ꯅꯨꯡꯁꯤꯕ ꯍꯥꯏꯕ, ꯂꯚ ꯍꯥꯏꯕꯁꯦ, ꯃꯤꯅꯨꯡꯁꯤ ꯌꯥꯎꯗ꯭ꯔꯗꯤ ꯑꯩꯈꯣꯏꯁꯦ ꯁꯥ ꯉꯥꯗꯒꯤ ꯍꯦꯟꯅ ꯁꯥꯊꯤꯕ ꯖꯤꯕ ꯑꯣꯏ꯫ ꯉꯁꯤ ꯍꯥꯟꯅ ꯇꯨꯞꯅꯔꯤꯕ ꯃꯌꯥꯝꯁꯦ, ꯃꯁꯤ ꯃꯤꯅꯨꯡꯁꯤ ꯌꯥꯎꯗꯕ ꯊꯣꯛꯏ ꯉꯥꯛꯇꯅꯤ꯫ ꯑꯗꯨꯒ ꯑꯩꯈꯣꯏꯒꯤ ꯂꯤꯗꯔ ꯑꯃꯅ ꯏꯐꯣꯡ ꯐꯣꯡꯅ ꯁꯦꯅꯥꯄꯇꯤꯗ ꯐꯪꯁꯟ ꯑꯃ ꯆꯠꯄꯗ "welcome two Nagaland" ꯑꯗꯨ ꯃꯥ ꯐꯪꯁꯟꯗꯨ ꯌꯥꯎꯔꯨꯕꯅꯤ꯫ ꯀꯣ, ꯑꯩꯈꯣꯏꯒꯤ ꯆꯦꯛꯁꯤꯟꯗꯕ ꯍꯥꯏꯕꯕꯨ, ꯑꯩꯈꯣꯏꯁꯤꯗꯤ ꯃꯩꯇꯩ ꯍꯥꯏꯕ ꯖꯥꯇꯤꯁꯤꯗꯤ ꯌꯥꯝ ꯆꯦꯛꯁꯤꯟꯕ ꯅꯠꯇꯦ, ꯌꯥꯝꯅ ꯀꯤꯌꯔ ꯐ꯭ꯔꯤ ꯑꯣꯏꯕ, ꯑꯗꯨꯒ ꯀꯩꯁꯨ ꯈꯖꯤꯛꯇꯪꯅ ꯄꯦꯟꯖꯕ, ꯑꯗꯨꯒ ꯇꯨꯡꯗ ꯀꯔꯤ ꯊꯣꯛꯂꯛꯀꯅꯤ ꯀꯥꯏꯁꯤ ꯏꯈꯟ ꯈꯟꯗꯕ, ꯃꯁꯥ ꯃꯁꯥꯒꯤ ꯑꯣꯏꯕ ꯉꯥꯏꯍꯥꯛꯀꯤ ꯅꯨꯡꯉꯥꯏꯅꯕ ꯈꯟꯕꯗꯨꯅ ꯊꯤꯝ ꯑꯣꯏꯌꯦꯕꯀꯣ꯫ ꯑꯗꯨꯗꯒꯤ ꯃꯦꯖꯔ ꯕ꯭ꯔꯦꯛ ꯊ꯭ꯔꯨꯁꯤ NSCN-IMꯒꯤ 3rd ꯑꯥꯒꯁ 2015ꯗ ꯍꯧꯖꯤꯛ BJP ꯒꯣꯔꯃꯦꯟꯒ ꯁꯥꯏꯟ ꯇꯧꯈꯤꯕꯗꯣ, ꯃꯗꯨꯅ ꯃꯦꯖꯔ ꯕ꯭ꯔꯦꯛ ꯊ꯭ꯔꯨꯅꯤ꯫ ꯑꯗꯨꯒ 1975ꯇ ꯁꯤꯂꯣꯡ ꯑꯦꯀꯣꯔꯗꯇ ꯃꯈꯣꯏꯁꯦ ꯌꯥꯅꯈꯤꯗꯒꯤ ꯃꯗꯨ ꯀꯩꯅꯣꯁꯤ ꯃꯨꯏꯚꯥꯍꯣꯏꯁꯨ ꯍꯣꯁꯇꯥꯏꯜ ꯆꯠꯈꯤꯕꯅꯤ, ꯕꯦꯡꯀꯣꯛꯇ ꯐꯣꯔꯦꯟ ꯀꯟꯇ꯭ꯔꯤꯗ ꯂꯩꯔꯨꯕꯅꯤ꯫ ꯑꯗꯨ 2015ꯒꯤ ꯃꯇꯨꯡꯗꯒꯤ ꯏꯟꯗꯤꯌꯥꯗ ꯂꯩꯔꯛꯄꯅꯦꯕ꯫ ꯑꯗꯨꯒꯤ ꯃꯃꯥꯡꯗꯗꯤ ꯃꯣꯏꯁꯤ ꯑꯇꯩ ꯏꯟꯗꯤꯌꯥꯒꯤ ꯁꯣꯏꯜꯗ ꯂꯩꯔꯝꯗꯦꯕ꯫ ꯑꯗꯨꯅ ꯑꯩꯅ ꯍꯥꯏꯖꯕꯗꯤ, ꯃꯁꯤꯒꯤ ꯍꯧꯖꯤꯛ ꯑꯣꯏꯔꯤꯕ ꯐꯤꯕꯝꯁꯤ ꯌꯥꯝꯅ ꯀꯩꯅꯣ, ꯏꯆꯝ ꯆꯝꯕ, ꯌꯨꯝꯗ ꯂꯥꯛꯑꯒꯁꯨ, ꯍꯣꯝ ꯀꯃꯤꯡ ꯑꯣꯏꯔꯁꯨ, ꯃꯥ ꯂꯥꯛꯑꯒꯁꯨ ꯃꯥꯒꯤ ꯑꯥꯏꯗꯤꯌꯥꯁꯦ, ꯌꯨꯝꯗ ꯂꯥꯛꯄꯗꯤ ꯀꯩꯁꯨ ꯀꯥꯏꯗꯦ, ꯃꯥꯒꯤ ꯑꯥꯏꯗꯤꯌꯥꯁꯤ ꯍꯣꯡꯉꯕ꯭ꯔꯥ ꯍꯣꯡꯗꯕ꯭ꯔꯥ, ꯃꯥꯒꯤ ꯋꯥꯈꯜꯁꯤ ꯍꯣꯡꯕ꯭ꯔꯥ ꯍꯣꯡꯗꯕ꯭ꯔꯥ, ꯑꯗꯨꯅꯤ ꯑꯩꯈꯣꯏꯅ ꯈꯟꯅꯒꯗꯕꯁꯦ꯫ ꯑꯗꯨꯒ ꯑꯩꯈꯣꯏꯅꯁꯨ ꯄꯪꯍꯥꯏ ꯍꯥꯏꯕ ꯌꯥꯕ ꯅꯠꯇꯦ, ꯑꯩꯈꯣꯏꯅꯁꯨ ꯌꯥꯝ ꯈꯪ ꯍꯩꯗꯅ ꯁꯤꯗ ꯄꯪꯉꯥꯡ ꯉꯥꯡꯕꯁꯨ ꯌꯥꯕ ꯅꯠꯇꯦ꯫ ꯑꯩꯈꯣꯏꯅ ꯁꯤꯇꯤꯖꯟ ꯑꯣꯐ ꯃꯅꯤꯄꯨꯔꯒꯤ ꯁꯦꯅꯤꯌꯔ ꯁꯤꯇꯤꯖꯟ ꯑꯃꯅ ꯍꯥꯏꯖꯅꯤꯡꯕꯅ, ꯃꯅꯤꯄꯨꯔꯁꯦ ꯑꯩꯈꯣꯏ ꯄ꯭ꯔꯖꯥꯁꯤ ꯂꯤꯗꯔꯁꯤꯡꯁꯤꯅ ꯁꯣꯏꯔꯒ ꯄ꯭ꯔꯖꯥ ꯌꯥꯝꯅ ꯋꯥꯏ꯫ ꯑꯗꯨ ꯂꯤꯗꯔꯁꯤꯡꯁꯤꯅ ꯄ꯭ꯔꯖꯥꯁꯤ ꯅꯨꯡꯉꯥꯏꯅꯕꯒꯤ ꯋꯥꯈꯜ ꯈꯟꯕꯤꯌꯨ, ꯑꯩꯅ ꯍꯥꯏꯖꯕꯗꯤ꯫ ꯂꯤꯗꯔꯁꯤꯅ ꯃꯣꯏꯅ ꯋꯥꯈꯜ ꯏꯈꯟ ꯈꯟꯗꯅ ꯃꯣꯏꯒꯤ ꯃꯃꯤꯡ ꯇꯥꯟꯅꯕ, ꯑꯗꯨꯗꯒꯤ ꯃꯣꯏꯒꯤ ꯃꯃꯤꯡ ꯂꯩꯍꯧꯅꯕ ꯑꯐꯕ ꯊꯕꯛ ꯇꯧꯗ꯭ꯔ, ꯑꯐꯕ ꯊꯕꯛ ꯇꯧꯔꯝꯗꯦ, ꯃꯃꯤꯡꯁꯨ ꯂꯩꯍꯧꯔꯣꯏꯌꯦ꯫ ꯍꯧꯖꯤꯛ ꯇꯧꯔꯤꯕꯁꯦ, ꯍꯧꯖꯤꯛ ꯃꯅꯤꯄꯨꯔꯗ ꯂꯩꯕ ꯏꯁꯨꯁꯤꯕꯨ ꯀꯔꯤꯅꯣ? ꯆꯥꯎꯈ꯭ꯔꯕ ꯂꯝ ꯑꯃꯗ ꯁꯨꯃꯥꯏꯅ ꯄꯤꯛꯈ꯭ꯔꯕ ꯂꯝ ꯊꯣꯛꯏꯕ ꯏꯁꯨꯁꯦ ꯁꯨꯃꯥꯏꯅ ꯊꯣꯛꯇꯦ ꯍꯥꯏꯕ꯫ ꯑꯩꯈꯣꯏ ꯌꯥꯝ ꯄꯤꯛꯄ ꯂꯝꯅꯤ꯫ ꯑꯩꯈꯣꯏ 22,300 ꯁ꯭ꯀ꯭ꯋꯥꯔ ꯀꯤꯂꯣꯃꯤꯇꯔꯁꯤꯗ ꯊꯣꯛꯏꯕ ꯑꯩꯈꯣꯏ ꯏꯁꯨ ꯃꯌꯥꯝꯁꯤꯗꯤ, ꯄ꯭ꯔꯣꯕ꯭ꯂꯦꯝ ꯃꯌꯥꯝꯁꯤꯗꯤ ꯀꯥꯎꯟꯠꯂꯦꯁꯅꯦꯕ꯫ ꯉꯁꯤ ꯑꯃ ꯊꯣꯛꯀꯅꯤ, ꯍꯌꯦꯡ ꯑꯃ ꯊꯣꯛꯂꯛꯀꯅꯤ, ꯅꯨꯃꯤꯠ ꯈꯨꯗꯤꯡꯒꯤ ꯏꯁꯨ ꯑꯃꯃꯝ ꯑꯣꯏꯗꯅ ꯂꯩꯔꯤꯕꯅꯤ꯫ ꯑꯩꯈꯣꯏꯒꯤ ꯌꯥꯝꯅ, ꯑꯩꯈꯣꯏ ꯃꯅꯤꯄꯨꯔ ꯁꯣꯁꯥꯏꯇꯤ ꯌꯥꯝ ꯄꯤꯛꯈ꯭ꯔꯁꯨ, ꯑꯩꯈꯣꯏ ꯃꯤꯛꯁ ꯁꯣꯁꯥꯏꯇꯤ, ꯃꯤꯛꯁ ꯕ꯭ꯂꯗ, ꯑꯗꯨꯗꯒꯤ ꯋꯥꯈꯜꯁꯤ ꯄꯨꯡꯆꯥꯏ ꯆꯥꯏꯗꯅ ꯄꯨꯔꯥ ꯃꯤꯛꯁ ꯑꯣꯏꯔꯒ ꯈꯟꯐꯝ ꯂꯥꯛꯐꯝ ꯈꯪꯗ꯭ꯔꯕ ꯃꯐꯝ ꯑꯃ ꯑꯣꯏꯔꯤꯕ꯫ ꯃꯤ ꯑꯃꯅ ꯍꯥꯏꯔꯒ ꯆꯨꯝꯒꯗ꯭ꯔꯥ, ꯑꯃꯅ ꯈꯜꯂꯤ ꯆꯨꯝꯒꯗ꯭ꯔꯥ, ꯑꯗꯨꯒ ꯇꯨꯡꯒꯤ ꯐ꯭ꯌꯨꯆꯔ ꯖꯦꯅꯦꯔꯦꯁꯟꯒꯤ ꯂꯣꯏꯅꯃꯛ ꯑꯩꯈꯣꯏꯒꯤ ꯗꯤꯐ꯭ꯔꯦꯟꯁ ꯈꯨꯗꯤꯡꯃꯛꯁꯦ ꯊꯥꯗꯣꯛꯑꯒ ꯐ꯭ꯌꯨꯆꯔ ꯖꯦꯅꯦꯔꯦꯁꯟꯒꯤ, ꯅꯥꯒꯥꯒꯤ ꯑꯣꯏꯔꯣ, ꯀꯨꯀꯤꯒꯤ ꯑꯣꯏꯔꯣ, ꯃꯩꯇꯩꯒꯤ ꯑꯣꯏꯔꯣ, ꯐ꯭ꯌꯨꯆꯔ ꯖꯦꯅꯦꯔꯦꯁꯟꯒꯤ ꯑꯣꯏꯅ ꯇꯨꯡꯗ ꯍꯧꯔꯛꯏꯕ ꯑꯉꯥꯡꯁꯤꯡꯁꯤꯒꯤ ꯐ꯭ꯌꯨꯆꯔ ꯖꯦꯅꯦꯔꯦꯁꯟꯒꯤ ꯑꯩꯈꯣꯏꯅ ꯑꯍꯟꯁꯤꯡꯁꯤꯅ ꯈꯟꯕꯤꯒꯗꯕꯅꯦꯕ꯫ ꯂꯤꯗꯔ ꯍꯥꯏꯕꯁꯤꯕꯨ ꯀꯅꯥꯒꯤ ꯂꯤꯗꯔꯅꯣ? ꯂꯤꯗꯔ ꯍꯥꯏꯕꯁꯤ ꯃꯥꯏ ꯐ꯭ꯌꯨꯆꯔ ꯖꯦꯅꯦꯔꯦꯁꯟ ꯈꯟꯗ꯭ꯔꯗꯤ ꯃꯥ ꯂꯤꯗꯔ ꯀꯧꯕ ꯌꯥꯗꯦ꯫ ꯍꯥꯟꯅ ꯁꯣꯏꯈꯤꯕꯗꯣ ꯑꯩꯈꯣꯏꯅ ꯍꯧꯖꯤꯛ ꯈꯟꯊꯔꯒ ꯇꯨꯡꯒꯤ ꯁꯣꯏꯗꯅꯕ ꯍꯣꯠꯅꯒꯗꯕꯅꯤ ꯂꯤꯗꯔ ꯍꯥꯏꯕꯁꯤꯗꯤ꯫ ꯑꯗꯨꯒ ꯃꯁꯤ ꯃꯣꯏꯅ ꯂꯤꯗꯔꯅꯤ ꯍꯥꯏꯔꯒ ꯃꯣꯏꯅ ꯇꯧꯅꯤꯡꯕꯗ ꯇꯧꯕꯗꯒꯤ ꯑꯌꯥꯝꯕ ꯁꯣꯏꯔꯤꯕ ꯉꯥꯛꯇꯅꯤ꯫ ꯐ꯭ꯌꯨꯆꯔ ꯖꯦꯅꯦꯔꯦꯁꯟꯒꯤꯗꯤ ꯑꯩꯈꯣꯏꯅ ꯃꯣꯏꯅ ꯈꯟꯕꯤꯔꯝꯗ꯭ꯔꯦ ꯍꯥꯏꯕ꯫ ꯑꯗꯨꯅ ꯍꯥꯟꯅꯒꯤ ꯏꯇꯤꯍꯥꯁꯁꯤ ꯈꯪꯗꯕ ꯌꯥꯗꯦ꯫ ꯑꯩꯈꯣꯏ ꯍꯥꯟꯅꯒꯤ ꯏꯇꯤꯍꯥꯁꯁꯤ ꯄꯨꯔꯥ ꯁꯣꯏꯈꯤꯕꯗꯒꯤ ꯑꯩꯈꯣꯏ ꯄ꯭ꯔꯖꯦꯟꯁꯦ ꯍꯧꯖꯤꯛ ꯁꯣꯏꯔꯤꯕꯅꯤ꯫ ꯄꯥꯁ ꯃꯤꯁꯇꯦꯛꯇꯨꯅ ꯍꯧꯖꯤꯛ ꯄ꯭ꯔꯖꯦꯟ ꯃꯤꯁꯇꯦꯛ ꯑꯗꯨꯝ ꯑꯣꯏꯔꯛꯏꯕꯅꯦꯕ꯫ ꯄ꯭ꯔꯖꯦꯟꯒꯤ ꯃꯤꯁꯇꯦꯛꯁꯤꯅ ꯐ꯭ꯌꯨꯆꯔꯒꯤ ꯑꯣꯏꯍꯧꯒꯗꯣꯏꯅꯦꯕ꯫ ꯑꯗꯣ ꯁꯦꯝꯖꯤꯟ ꯁꯥꯖꯤꯜꯂꯒ ꯏꯇꯤꯍꯥꯁꯁꯨ ꯉꯁꯥꯏ ꯍꯥꯏꯈꯤꯕ ꯏꯇꯤꯍꯥꯁ ꯑꯁꯤꯗꯤ, ꯏꯇꯤꯍꯥꯁ ꯍꯥꯏꯕꯗ ꯂꯩꯔꯤꯕꯁꯤ ꯀꯦꯔꯦꯛꯇꯔ ꯑꯃ ꯂꯩꯔꯦ, ꯃꯤ, ꯑꯗꯨꯗꯒꯤ ꯃꯐꯝ ꯑꯃ ꯂꯩꯔꯦ, ꯑꯗꯨꯗꯒꯤ ꯇꯥꯔꯤꯛ ꯑꯃ ꯂꯩꯔꯤꯑꯕ꯫ ꯏꯇꯤꯍꯥꯁꯇ ꯃꯔꯨ ꯑꯣꯏꯅ ꯆꯪꯉꯤꯁꯤ ꯃꯤꯗꯨꯅꯦ, ꯀꯦꯔꯦꯛꯇꯔꯗꯨꯅꯦ, ꯃꯥꯒꯤ ꯃꯇꯝꯗꯨꯅꯦ, ꯏꯌꯥꯔꯗꯨꯅꯦ, ꯑꯗꯩ ꯃꯐꯝ, ꯄ꯭ꯂꯦꯁꯇꯣ꯫ ꯐꯦꯛꯇꯔ ꯑꯍꯨꯝꯁꯤꯒꯤ ꯃꯦꯟꯅꯦꯕ꯫ ꯑꯗꯨꯗꯒꯤ ꯋꯥꯠꯑꯦꯚꯔ ꯂꯩꯗꯅ, ꯑꯦꯚꯟ ꯍꯧꯖꯤꯛ ꯉꯁꯤ ꯂꯥꯛꯏꯕꯁꯤ ꯃꯅꯤꯄꯨꯔ ꯏꯇꯤꯍꯥꯁꯇ ꯃꯨꯏꯕꯥꯅ ꯉꯁꯤ ꯂꯥꯛꯏꯕ ꯆꯍꯤ 50 ꯃꯇꯨꯡ ꯂꯥꯛꯏꯕꯁꯤ ꯃꯁꯤ ꯍꯤꯁꯇ꯭ꯔꯤꯒꯤ ꯄꯥꯔꯠ ꯑꯃ ꯑꯣꯏꯗꯣꯏꯅꯦꯕ꯫ ꯍꯤꯁꯇ꯭ꯔꯤꯒꯤ ꯄꯥꯔꯠꯁꯤꯗꯩꯗ ꯑꯐꯕ ꯑꯣꯏꯔꯒꯅ ꯃꯅꯤꯄꯨꯔ ꯏꯇꯤꯍꯥꯁꯁꯤ ꯑꯗꯨꯝ ꯐꯅ ꯂꯩꯍꯧꯅꯤ, ꯐꯠꯇꯕ ꯑꯣꯏꯔꯒꯅ ꯃꯅꯤꯄꯨꯔꯒꯤꯗ ꯑꯩꯈꯣꯏ ꯔꯦꯗ ꯆꯦꯞꯇꯔ ꯑꯃ ꯑꯣꯏꯗꯣꯏꯅꯦꯕ꯫ ꯋꯥꯐꯝ ꯈꯔꯁꯤ ꯍꯥꯏꯖꯔ ꯑꯩ ꯂꯣꯏꯁꯤꯟꯖꯒꯦ꯫ ꯌꯥꯝ ꯅꯨꯡꯉꯥꯏꯖꯩ, ꯄꯥꯕꯨꯡ꯫ ꯑꯗꯨꯒ ꯑꯩꯈꯣꯏ ꯑꯅꯤꯁꯨꯕ ꯔꯥꯎꯟ ꯍꯥꯏꯕ ꯇꯥꯔꯦ, ꯑꯩꯈꯣꯏ ꯔꯥꯎꯟꯅꯤ꯫ ꯑꯗꯨꯒ ꯃꯁꯤꯗ ꯑꯩꯈꯣꯏ ꯑꯣꯖꯥ ꯁꯥꯟꯇꯗ ꯂꯥꯛꯆꯒꯦ꯫ ꯑꯔꯣꯏꯕ ꯑꯩꯈꯣꯏꯒꯤ ꯉꯁꯤ ꯈꯟꯅꯔꯤꯁꯤꯒꯤ ꯑꯔꯣꯏꯕ ꯔꯥꯎꯟꯁꯤꯒꯤ ꯑꯩꯈꯣꯏꯒꯤ ꯑꯔꯣꯏꯕ ꯀꯣꯏꯁꯟꯁꯤ ꯄꯥꯕꯨꯡꯗ ꯂꯥꯛꯆꯒꯦ꯫ ꯑꯩꯈꯣꯏ ꯍꯧꯖꯤꯛ ꯍꯧꯖꯤꯛ ꯑꯣꯖꯥꯁꯤꯡꯅꯁꯨ ꯐꯖ ꯐꯖꯕ ꯋꯥꯐꯝꯁꯤꯡ ꯀꯌꯥꯃꯨꯛ ꯊꯝꯕꯤꯔꯤ ꯍꯥꯏꯕ ꯇꯥꯔꯦ꯫ ꯑꯗꯨꯒ ꯉꯁꯤꯒꯤ ꯊꯝꯂꯤꯕ ꯇꯣꯄꯤꯛ ꯑꯁꯤꯒ ꯃꯔꯤ ꯂꯩꯅꯅ ꯑꯩꯈꯣꯏ ꯃꯅꯤꯄꯨꯔꯗ ꯃꯈꯣꯏꯅ ꯇꯥꯜꯂꯤꯕ ꯗꯤꯃꯥꯟ ꯑꯁꯤ ꯍꯣꯡꯗꯣꯛꯈꯤꯕꯗꯤ ꯂꯩꯇꯦ꯫ ꯇꯧꯕꯇꯕꯨ ꯉꯁꯤꯗꯤ ꯃꯍꯥꯛꯅ ꯃꯥꯒꯤ ꯄꯣꯛꯅꯐꯝ ꯂꯝꯗꯝꯗ ꯆꯪꯂꯛꯄꯗ ꯐ꯭ꯔꯤ ꯑꯣꯏꯅ ꯆꯪꯂꯛꯄ, ꯑꯗꯨꯒ ꯇꯣꯉꯥꯟ ꯇꯣꯉꯥꯟꯕ ꯃꯥꯏꯀꯩ ꯀꯌꯥꯗꯒꯤ ꯇꯔꯥꯝꯅ ꯑꯣꯛꯄꯒꯤ ꯄꯥꯎ ꯑꯗꯨꯝ ꯐꯣꯡꯗꯣꯛꯅꯕ ꯂꯩꯔꯤ꯫ ꯍꯥꯏꯔꯤꯕ ꯐꯤꯕꯝ ꯑꯁꯤꯗ ꯃꯅꯤꯄꯨꯔꯗ ꯁꯨꯡꯁꯣꯏ ꯁꯣꯏꯗꯅ ꯃꯈꯣꯏꯒꯤ ꯇꯥꯜꯂꯤꯕ ꯗꯤꯃꯥꯟꯁꯤ ꯍꯟꯗꯣꯛꯇꯕꯅ ꯃꯅꯤꯄꯨꯔꯗ ꯀꯔꯤ ꯑꯣꯏꯍꯜꯂꯛꯄ ꯌꯥꯏ ꯍꯥꯏꯕꯗꯨ ꯇꯦꯟꯇꯛꯅ ꯑꯗꯨꯝ ꯑꯔꯣꯏꯕ ꯔꯥꯎꯟ ꯑꯣꯏꯅ ꯊꯝꯕꯤꯌꯨ꯫ ꯑꯩ ꯌꯥꯝ ꯇꯦꯟꯅ ꯍꯥꯏꯖꯒꯦ꯫ ꯂꯝꯌꯥꯟꯕ ꯏꯔꯥꯕꯣꯠꯀꯤ ꯃꯇꯝꯗ ꯄꯨꯔꯕꯥꯆꯟ ꯁ꯭ꯇꯦꯠ ꯑꯅ ꯑꯃ ꯃꯥꯅ ꯄꯨꯂꯞ ꯅꯣꯔꯠ ꯏꯁꯀꯤ ꯁ꯭ꯇꯦꯠꯁꯦ ꯁꯦꯝꯃꯦ꯫ ꯍꯧꯖꯤꯛꯀꯤ ꯊꯥꯏꯅꯒꯤ ꯑꯍꯜ ꯂꯃꯟꯁꯤꯡꯁꯤꯗꯤ ꯄꯨꯂꯞ ꯄꯨꯟꯁꯤꯟꯕꯒꯤ ꯋꯥꯈꯜ ꯈꯜꯂꯦꯕ꯫ ꯍꯧꯖꯤꯛꯀꯤ ꯂꯤꯗꯔꯁꯤꯡꯁꯤꯅ, ꯉꯁꯤꯒꯤ ꯂꯤꯗꯔꯁꯤ ꯃꯈꯣꯏ ꯏꯁꯣꯔꯒꯨꯝꯕꯒꯤ ꯃꯇꯤꯛ ꯃꯒꯨꯟ ꯆꯦꯟꯕ꯭ꯔꯥ ꯈꯪꯗꯦ, ꯃꯣꯏꯒꯤ ꯍꯧꯖꯤꯛꯀꯤ ꯂꯤꯗꯔꯁꯤꯡꯁꯤꯅ ꯈꯥꯏꯗꯣꯛꯄꯒꯤ ꯃꯁꯥ ꯃꯁꯥꯒꯤ ꯑꯣꯏꯕ ꯁꯦꯜꯐꯤꯁ ꯑꯦꯇꯤꯆꯨꯠꯁꯤꯗ ꯃꯆꯦꯠ ꯃꯆꯦꯠ ꯇꯥꯔꯛꯏꯕꯅꯦꯕ꯫ ꯑꯗꯨꯅ ꯊꯥꯏꯅꯒꯤ ꯑꯍꯜ ꯂꯃꯟꯁꯤꯡꯁꯦ ꯑꯩꯅ ꯑꯃ ꯑꯣꯏꯔꯣ, ꯑꯩꯈꯣꯏꯒꯤ ꯂꯩꯔꯤꯕ ꯇ꯭ꯔꯥꯏꯕ ꯈꯨꯗꯤꯡꯃꯛꯇ ꯀꯣ, ꯃꯃꯤꯡ ꯄꯟꯗ꯭ꯔꯁꯨ ꯌꯥꯔꯦ, ꯄꯨꯛꯆꯦꯜ ꯆꯥꯎꯕ, ꯃꯇꯤꯛ ꯃꯒꯨꯟ ꯂꯩꯕ ꯂꯤꯗꯔ ꯑꯣꯏꯕꯤꯌꯨ, ꯃꯆꯦꯠ ꯃꯆꯦꯠ ꯈꯥꯏꯗꯣꯛꯄꯒꯤ ꯂꯤꯗꯔ ꯑꯣꯏꯕꯤꯒꯅꯨ꯫ ꯑꯉꯥꯡꯁꯤꯡꯁꯤ ꯐ꯭ꯌꯨꯆꯔ ꯖꯦꯅꯦꯔꯦꯁꯟꯒꯤ ꯅꯨꯡꯉꯥꯏꯕ ꯃꯐꯝ ꯊꯝꯃꯝꯁꯤ꯫ ꯑꯗꯨꯒ ꯍꯧꯖꯤꯛ ꯑꯣꯏꯔꯤꯕꯁꯦ ꯄꯤꯁ ꯔꯣꯗ ꯃꯦꯞ ꯑꯃꯠꯇ ꯑꯩꯈꯣꯏ ꯃꯅꯤꯄꯨꯔꯁꯦ ꯌꯥꯝꯅ ꯋꯥꯔꯦ꯫ ꯃꯅꯤꯄꯨꯔꯁꯦ ꯋꯥꯕ ꯌꯥꯕꯒꯤ ꯋꯥꯔꯕꯅꯤ, ꯆꯤꯡꯒꯤ ꯑꯣꯏꯔꯁꯨ ꯇꯝꯒꯤ ꯑꯣꯏꯔꯁꯨ ꯄ꯭ꯔꯖꯥꯗꯤ ꯍꯥꯏꯅꯤꯡꯉꯥꯏ ꯂꯩꯇꯅ ꯋꯥꯔꯕꯅꯤ꯫ ꯃꯁꯤ ꯃꯈꯣꯏꯁꯦ ꯅꯨꯡꯉꯥꯏꯅꯕꯒꯤꯗꯃꯛꯇ ꯅꯦꯒꯣꯁꯤꯌꯦꯇꯤꯡ ꯇꯦꯕꯜ ꯑꯃꯗ ꯋꯥꯈꯜꯁꯦ ꯌꯥꯝꯅ ꯃ꯭ꯌꯨꯆꯨꯋꯦꯜ ꯑꯟꯗꯔꯁ꯭ꯇꯦꯟꯗꯤꯡ ꯑꯃ ꯂꯣꯏꯅꯅ ꯑꯩꯈꯣꯏ ꯋꯥꯔꯤ ꯁꯥꯔꯒ ꯂꯤꯗꯔꯁꯤꯡꯁꯤꯅ ꯄꯤꯁꯐꯨꯜ ꯑꯣꯏꯕ ꯁ꯭ꯇꯦꯠ ꯑꯃ ꯑꯣꯏꯍꯟꯅꯤꯡꯉꯤ꯫ ꯑꯗꯨꯒ ꯄ꯭ꯔꯣꯕ꯭ꯂꯦꯝꯁꯦ, ꯄ꯭ꯔꯣꯕ꯭ꯂꯦꯝ ꯑꯃ ꯂꯣꯏꯗ꯭ꯔꯤꯉꯩꯗ ꯑꯃꯃꯨꯛ ꯀ꯭ꯔꯤꯌꯦꯠ ꯇꯧꯅꯕꯁꯤ ꯑꯩꯈꯣꯏ ꯇꯧꯕꯤꯒꯅꯨ꯫ ꯃꯩꯇꯩꯁꯤꯅ ꯑꯩꯈꯣꯏꯒꯤꯅ ꯈ꯭ꯋꯥꯏꯗꯒꯤ ꯁꯣꯏꯕꯅ ꯌꯨꯅꯤꯇꯤ ꯂꯩꯇꯕꯁꯤꯗꯒꯤ ꯈꯨꯗꯣꯡꯆꯥꯕꯁꯤ ꯃꯣꯏ ꯑꯇꯩꯅ ꯂꯧꯕꯅꯦꯁꯨ ꯍꯥꯏꯖꯅꯤꯡꯉꯤ꯫ ꯑꯗꯨꯒ ꯃꯅꯤꯄꯨꯔ ꯉꯁꯤ ꯑꯩꯈꯣꯏ ꯌꯥꯔꯕꯗꯤ ꯃꯅꯤꯄꯨꯔꯗ ꯂꯩꯔꯤꯕ ꯑꯈꯪ ꯑꯍꯩ ꯃꯌꯥꯝꯁꯤꯒꯤ ꯊꯤꯡ ꯇꯦꯡ ꯑꯃꯠꯇ ꯁꯦꯝꯕꯤꯌꯨ꯫ ꯊꯤꯡ ꯇꯦꯡ ꯑꯃꯠꯇ꯫ ꯌꯥꯝꯅ ꯑꯩꯈꯣꯏꯒꯤ, ꯑꯩ ꯍꯥꯏꯖꯔꯔꯣꯏ, ꯑꯩ ꯃꯁꯤꯡ ꯈꯪꯗꯅ ꯍꯥꯏ ꯂꯩꯔꯦ꯫ ꯏꯆꯥꯅꯨꯄꯥ ꯁꯥꯟꯇꯅꯁꯨ ꯍꯥꯏꯈ꯭ꯔꯦ, ꯃꯅꯤꯄꯨꯔꯗ ꯉꯁꯤꯁꯤ ꯑꯩꯈꯣꯏꯒꯤ ꯈꯕꯔꯁꯤꯗ ꯌꯦꯡꯕꯤꯌꯣꯕ, ꯈꯕꯔꯒꯤ ꯐ꯭ꯔꯟꯠ ꯄꯦꯖꯁꯤꯡꯁꯦ ꯐꯪꯁꯟꯒꯤ ꯐꯪꯁꯟ ꯉꯥꯛꯇꯅꯦ, ꯃꯤꯇꯤꯡꯒꯤ ꯃꯤꯇꯤꯡ ꯉꯥꯛꯇ꯫ ꯑꯗꯨꯒꯤ ꯁꯣꯂꯨꯁꯟꯅ ꯀꯔꯤ ꯑꯣꯏꯔꯛꯀꯦ? ꯑꯗꯨ ꯅꯠꯇꯦ꯫ ꯍꯧꯖꯤꯛꯁꯦ ꯑꯩꯈꯣꯏ ꯋꯥꯈꯜ ꯌꯥꯝꯅ ꯃꯨꯟꯅ ꯈꯟꯒꯗꯕ ꯃꯇꯝꯅꯤ꯫ ꯌꯥꯝꯅ ꯃꯅꯤꯄꯨꯔꯁꯦ ꯍꯧꯖꯤꯛ ꯌꯥꯝ ꯀ꯭ꯔꯨꯁꯤꯌꯦꯜ ꯑꯣꯏꯕ ꯁ꯭ꯇꯦꯖꯅꯤ꯫ ꯂꯣꯡ ꯄꯦꯟꯗꯤꯡ ꯏꯁꯨ ꯂꯩꯔꯤꯕ ꯃꯌꯥꯝꯁꯦ ꯆꯍꯤꯁꯦ ꯁꯨꯝ ꯌꯥꯝꯃ ꯌꯥꯝꯃꯒ ꯁꯨꯝ ꯍꯦꯟꯒꯠꯂꯛꯄꯒꯤ ꯃꯑꯣꯡ ꯇꯧꯔꯤꯕ꯫ ꯄ꯭ꯔꯣꯕ꯭ꯂꯦꯝꯁꯤ ꯂꯣꯏꯁꯤꯟꯗꯕ, ꯄ꯭ꯔꯣꯕ꯭ꯂꯦꯝꯁꯤ ꯁꯨꯝ ꯅꯝꯖꯤꯟ ꯅꯝꯖꯤꯜꯂꯒ ꯇꯥꯏꯝ ꯕꯣꯝꯗꯧꯅ ꯁꯨꯝ ꯃꯊꯪ ꯃꯊꯪ ꯁꯦꯔꯦꯜ ꯑꯣꯏꯅ ꯀꯥꯞꯊꯣꯔꯛꯄꯒꯤ ꯕꯣꯝꯁꯦ ꯃꯊꯪ ꯃꯊꯪ ꯁꯦꯔꯦꯜ ꯑꯣꯏꯅ ꯊꯝꯃꯤꯑꯕ꯫ ꯑꯩꯈꯣꯏꯒꯤ ꯃꯅꯤꯄꯨꯔꯗ ꯏꯁꯨ ꯑꯃ ꯊꯣꯛꯑꯒ ꯋꯥꯔꯤ ꯁꯥꯟꯅꯔ ꯂꯣꯏꯁꯤꯟꯈ꯭ꯔꯦ, ꯋꯥꯔꯤ ꯁꯥꯟꯅꯔ ꯂꯣꯏꯁꯤꯟꯈ꯭ꯔꯦꯕ꯫ ꯏꯁꯨꯗꯨ ꯄꯨꯔꯥ ꯂꯣꯏꯁꯤꯟꯒꯦ ꯍꯥꯏꯁꯤ ꯉꯁꯤꯐꯥꯎꯗ ꯈꯕꯔꯗ ꯀꯔꯤꯗ ꯀꯅꯥꯝ ꯐꯣꯡꯗꯦ꯫ ꯄꯩꯁꯥ ꯈꯔ ꯄꯤꯔ ꯈꯣꯠꯂꯒ ꯃꯅꯨꯡꯗ ꯈꯔ ꯌꯥꯅꯔꯒ, ꯑꯩ ꯃꯃꯤꯡ ꯍꯥꯏꯖꯔꯔꯣꯏ꯫ ꯑꯗꯨꯅ ꯏꯁꯝ ꯁꯝꯅ ꯍꯥꯏꯔꯕꯗ ꯑꯩꯅ ꯌꯦꯡꯕꯗ ꯃꯅꯤꯄꯨꯔꯒ ꯅꯥꯒꯥꯂꯦꯟꯒꯤ ꯕꯣꯔꯗꯔꯁꯦ ꯑꯃꯨꯛꯇ ꯌꯦꯡꯕꯤꯌꯣꯕ꯫ ꯃꯣꯏꯅ ꯖꯨꯀꯣ ꯚꯦꯂꯤ ꯂꯧꯈ꯭ꯔꯦ꯫ ꯍꯧꯖꯤꯛ ꯃꯥꯎ ꯒꯦꯠꯀ ꯈꯣꯖꯨꯃꯥꯒ ꯂꯩꯔꯤꯕꯁꯦ ꯖꯁ ꯁ꯭ꯃꯣꯜ ꯕ꯭ꯔꯤꯖ ꯑꯃꯈꯛ ꯂꯩ꯫ ꯑꯗꯒꯤ ꯖꯁꯥꯃꯤꯗ, ꯑꯩꯅ ꯖꯁꯥꯃꯤ ꯆꯠꯄ ꯌꯦꯡꯕꯗ ꯃꯅꯤꯄꯨꯔꯒ ꯅꯥꯒꯥꯂꯦꯟꯒ ꯇꯥꯏꯅꯔ ꯖꯁꯥꯃꯤꯒꯤ ꯃꯤ ꯀꯩꯅꯣꯁꯤꯡꯁꯦ, ꯃꯤ ꯈꯨꯟꯖꯤꯟꯁꯤꯡꯁꯦ ꯗꯤꯃꯥꯄꯨꯔꯗ ꯑꯣꯏꯅ ꯀꯩꯊꯦꯜ ꯀꯥꯏꯌꯦꯕ, ꯏꯝꯐꯥꯜꯗ ꯂꯥꯛꯇꯦꯕ꯫ ꯃꯔꯝꯗꯤ ꯖꯁꯥꯃꯤꯗꯒꯤ ꯃꯣꯏ ꯒꯥꯔꯤꯗꯣ, ꯕꯁꯁꯨ ꯐꯖꯅ ꯆꯦꯜꯂꯤ, ꯂꯝꯕꯤ ꯌꯥꯝ ꯐꯩ, ꯑꯗꯨꯅ ꯃꯣꯏꯗ ꯅꯨꯡꯉꯥꯏꯕ ꯑꯃ ꯑꯣꯏꯌꯦꯕ ꯃꯤꯑꯣꯏꯕꯁꯤ꯫ ꯑꯗꯨꯅꯤ꯫ ꯑꯗꯨꯅ ꯑꯇꯣꯞꯄ ꯋꯥꯐꯝ ꯑꯝꯇ ꯍꯥꯏꯖꯒꯦꯅꯦ꯫ ꯃꯅꯤꯄꯨꯔ ꯏꯝꯐꯥꯜ ꯑꯦꯔꯤꯌꯥꯗ ꯄ꯭ꯂꯦꯟꯗ ꯂꯩꯔꯤꯕ ꯃꯅꯤꯄꯨꯔ ꯃꯦꯞꯁꯦ ꯃꯩꯇꯩꯅ ꯌꯦꯛꯄꯅꯦ, ꯃꯣꯏꯅ ꯌꯦꯛꯄ ꯅꯠꯇꯦ꯫ ꯈꯤꯇꯪ ꯑꯇꯣꯡꯕ ꯂꯩꯔꯗꯤ ꯍꯤꯜ ꯑꯦꯔꯤꯌꯥ, ꯁꯦꯅꯥꯄꯇꯤ ꯑꯗꯨꯝ ꯊꯥꯖꯤꯟꯒꯅꯤ, ꯆꯤꯡꯃꯩꯔꯣꯡꯒꯁꯦ, ꯑꯗꯩ ꯅꯣꯡꯃꯥꯏꯖꯤꯡꯒ ꯁꯦꯅꯥꯄꯇꯤ, ꯇꯃꯦꯡꯂꯣꯡ ꯀꯔꯤ ꯃꯗꯨ ꯑꯩꯈꯣꯏꯒꯤ ꯑꯦꯔꯤꯌꯥꯗ ꯂꯩꯕ ꯄꯣꯠꯇꯨꯁꯨ ꯃꯤꯒꯤ ꯑꯗꯨꯝ ꯊꯥꯖꯤꯜꯂꯦꯕꯀꯣ꯫ ꯑꯇꯣꯡꯕꯁꯤ ꯑꯩꯈꯣꯏꯒꯤ ꯋꯥ ꯅꯠꯇꯦ꯫ ꯑꯗꯨꯅ ꯑꯩꯅ ꯍꯥꯏꯖꯕꯗꯤ, ꯑꯍꯟ ꯏꯕꯨꯡꯉꯣ ꯃꯨꯏꯕꯥꯗ ꯑꯩꯅ ꯍꯥꯏꯖꯕꯅ, ꯑꯍꯜ ꯑꯣꯏꯔꯦ, ꯆꯍꯤ ꯌꯥꯝꯃꯕꯅꯤ, ꯑꯗꯨꯅ ꯑꯩꯈꯣꯏ ꯃꯤꯑꯣꯏꯕ ꯑꯁꯤꯗꯤ ꯀꯔꯝꯕ ꯃꯇꯝꯗ ꯄꯨꯟꯁꯤ ꯂꯣꯏꯒꯅꯤ ꯈꯪꯗꯕꯅꯤ꯫ ꯑꯍꯜ ꯑꯣꯏꯔꯕꯁꯤ ꯑꯗꯨꯛ ꯌꯥꯝꯅ ꯀꯟꯅ ꯍꯣꯠꯅꯔꯝꯕ ꯑꯗꯨꯒꯤ ꯁꯣꯂꯨꯁꯟꯗꯤ, ꯑꯩꯅ ꯍꯥꯏꯖꯕꯗꯤ, ꯄꯤꯁꯐꯨꯜ ꯑꯣꯏꯕ ꯁꯣꯂꯨꯁꯟ ꯑꯃꯠꯇꯗꯤ ꯊꯝꯕꯤꯔꯝꯃꯨ꯫ ꯃꯅꯤꯄꯨꯔꯁꯤ ꯁꯅꯥꯒꯤ ꯃꯨꯔꯇꯤꯅ ꯁꯥꯔꯒ ꯊꯝꯃꯝꯕ ꯃꯨꯔꯇꯤ ꯑꯃꯗ ꯅꯍꯥꯛꯅ ꯃꯅꯤꯄꯨꯔ ꯄ꯭ꯔꯣꯕ꯭ꯂꯦꯝꯁꯦ ꯁꯣꯜꯕ ꯇꯧꯔꯝꯃꯗꯤ, ꯃꯅꯤꯄꯨꯔꯁꯦ ꯇꯦꯔꯤꯇꯣꯔꯤ ꯏꯟꯇꯤꯒ꯭ꯔꯤꯇꯤ ꯏꯟꯇꯦꯛ ꯊꯝꯕꯤꯔꯝꯃꯕ, ꯄ꯭ꯔꯖꯥ ꯅꯨꯡꯁꯤ ꯆꯥꯟꯅꯅ ꯂꯩꯍꯟꯕ ꯉꯝꯃꯝꯃꯗꯤ, ꯃꯨꯏꯕꯥꯒꯤ ꯃꯐꯝꯗꯤ ꯃꯅꯤꯄꯨꯔꯅ ꯂꯩꯔꯤꯕꯃꯈꯩ ꯀꯥꯎꯔꯔꯣꯏꯅ ꯑꯩ ꯋꯥꯐꯝꯁꯦ ꯍꯥꯏꯖꯔ ꯂꯣꯏꯁꯤꯟꯖꯒꯦ꯫